ꯀꯩꯅꯣ ꯂꯣꯏ ꯄꯨꯊꯣꯔꯛꯑꯦ ꯁꯤ ꯀꯃꯥꯏꯅ ꯆꯥꯗꯣꯏꯕ ꯑꯗꯨꯒ ꯅꯤꯝꯀꯤꯁꯦ ꯑꯩꯈꯣꯏꯒꯤꯗꯤ ꯀꯔꯤ ꯇ꯭ꯔꯥꯄꯤꯖꯝ ꯍꯥꯏꯕ꯭ꯔꯥ ꯃꯦꯊꯃꯦꯇꯤꯀꯦꯜ ꯂꯣꯟꯗꯥ ꯇ꯭ꯔꯥꯄꯤꯖꯤꯌꯝ ꯑꯗꯨ ꯑꯣꯏꯔꯒ ꯍꯦꯛꯇ ꯃꯍꯤꯁꯤꯒ ꯇꯧꯕ ꯑꯗꯨꯒ ꯇꯣꯞ ꯇꯣꯞꯄ ꯃꯍꯥꯎ ꯂꯩꯕ ꯀꯤꯂꯤ ꯆꯅꯥꯗꯤ ꯃꯅꯤꯄꯨꯔ ꯈꯛꯇꯗ ꯐꯪꯏ ꯕꯣꯔꯥꯁꯨ ꯀꯥꯟꯊꯣꯛꯄ ꯌꯥꯔꯣꯏ ꯁꯨꯃꯥꯏꯅ ꯑꯩꯈꯣꯏꯒꯤ ꯍꯠꯀꯤ ꯚ꯭ꯌꯨꯉꯩꯁꯤꯅꯦ ꯀꯥꯡꯄꯣꯛꯁꯪ ꯍꯥꯏꯇꯥꯔꯦ 1 2 3 4 5 ꯀꯥꯡꯄꯣꯛꯁꯪ 5 ꯂꯣꯏ ꯁꯥꯔꯤ ꯀꯪꯂꯥ ꯁꯪꯒꯣꯝꯁꯪꯗ ꯂꯩꯕ ꯗꯣꯔꯤꯁ ꯕꯣꯔꯥ ꯍꯠꯅ ꯃꯅꯤꯄꯨꯔꯒꯤ ꯃꯍꯧꯁꯥꯗꯒꯤ ꯂꯩꯖꯔꯛꯂꯕ ꯆꯤꯟꯖꯥꯛꯁꯤꯡꯕꯨ ꯃꯤꯌꯥꯝꯗ ꯐꯪꯍꯜꯂꯤ ꯊꯔꯣꯏ ꯊꯣꯡꯕ ꯕꯣꯔꯥ ꯀꯤꯂꯤ ꯆꯅꯥ ꯆꯅꯥ ꯉꯧꯕꯅꯆꯤꯡꯕ ꯃꯤꯌꯥꯝꯒꯤꯗꯃꯛꯇ ꯐꯪꯍꯜꯂꯤ ꯆꯤꯟꯖꯥꯛꯁꯤꯡ ꯃꯊꯦꯜꯁꯤꯡ ꯑꯁꯤ ꯑꯇꯣꯞꯄ ꯂꯝꯗ ꯐꯪꯂꯕꯁꯨ ꯃꯅꯤꯄꯨꯔ ꯃꯁꯥꯗ ꯁꯦꯝꯖꯕ ꯊꯣꯡꯖꯕ ꯃꯊꯦꯜꯁꯤꯡꯗꯤ ꯇꯣꯞ ꯇꯣꯞꯄ ꯃꯍꯥꯎ ꯂꯩ ꯍꯥꯏꯕꯗ ꯍꯥꯏꯃꯟꯕ ꯊꯣꯛꯄ ꯑꯁꯨꯝꯅ ꯗꯣꯔꯤꯁ ꯕꯣꯔꯥ ꯍꯠꯅꯁꯨ ꯌꯨꯝ ꯌꯨꯝꯗ ꯁꯦꯝꯖꯕ ꯕꯣꯔꯥꯒꯤ ꯃꯊꯦꯜ ꯕꯣꯔꯥꯒꯤ ꯆꯤꯟꯖꯥꯛ ꯀꯤꯂꯤ ꯆꯅꯥꯒꯤ ꯃꯊꯦꯜ ꯆꯅꯥ ꯀꯥꯡꯍꯧꯒꯤ ꯃꯍꯥꯎ ꯑꯗꯨ ꯆꯞ ꯆꯥꯅ ꯐꯪꯍꯟꯕ ꯉꯝꯕ ꯃꯐꯝ ꯑꯃꯗꯤ ꯑꯣꯏ